ꯁꯤꯖꯒꯄꯀꯥ ꯁꯅꯥꯒꯅ ꯁꯤꯟꯅꯔꯤꯕ ꯋꯥꯐꯝꯗꯨ ꯃꯆꯥꯅꯨꯄꯥꯗ ꯁꯧꯗꯣꯛꯂꯦ꯫ ꯅꯨꯄꯥꯗꯨ ꯏꯔꯩꯅꯨꯒ ꯄꯨꯟꯅ ꯆꯠꯃꯤꯟꯅꯒꯅꯤ ꯍꯥꯏꯕꯗꯨꯗ ꯌꯥꯝꯅꯗꯤ ꯇꯜꯂꯕꯅꯤ꯫ ꯑꯗꯨꯕꯨ ꯃꯃꯥ ꯃꯄꯥ ꯀꯤꯕꯅ ꯎꯄꯥꯏꯗꯤ ꯂꯩꯇꯦ꯫ ꯃꯥꯂꯦꯝ, ꯍꯤꯌꯥꯏꯔꯦꯜ, ꯏꯔꯩꯅꯨ, ꯃꯈꯣꯏ ꯑꯍꯨꯝ ꯒꯋꯥꯗ ꯀꯣꯏꯕ ꯆꯠꯄ ꯍꯥꯏꯕꯁꯤꯗ ꯌꯥꯅꯔꯦ꯫ ꯑꯗꯨꯕꯨ ꯍꯤꯌꯥꯏꯔꯦꯜꯒꯤ ꯇꯣꯉꯥꯟꯕ ꯀꯣꯛ ꯑꯃꯁꯨ ꯌꯥꯎꯖꯩ꯫ ꯐꯣꯟꯗ ꯌꯥꯏꯁꯅꯥ ꯃꯈꯣꯏ ꯑꯅꯤ ꯋꯥꯔꯤ ꯀꯟꯅ ꯁꯥꯟꯅꯔꯤ꯫ ꯌꯥꯏꯁꯅꯥꯅ ꯆꯕꯦꯡ ꯆꯕꯦꯡ ꯈꯞꯂꯤ ꯃꯆꯤꯟꯗꯣ꯫ "ꯌꯥꯝꯕꯣꯡ, ꯒꯋꯥ ꯆꯠꯄꯗꯣ ꯑꯩꯁꯨ ꯌꯥꯎꯗꯣꯏꯅꯤꯀꯣ꯫ ꯌꯥꯝꯕꯨꯡꯅ ꯐꯅꯕ ꯁꯤꯜꯂꯨ꯫ ꯑꯩꯗꯤ ꯈꯪꯗꯦ ꯍꯥꯏꯁꯤꯅꯤ꯫" "ꯅꯨꯡꯁꯨ ꯅꯨꯡꯁꯤꯅꯗꯕ ꯅꯨꯄꯤꯗꯨꯒ ꯆꯠꯃꯤꯟꯅꯔꯒ ꯀꯩꯗꯧꯒꯦ ꯍꯥꯏꯅꯣꯕ? ꯑꯗꯨꯒꯤ ꯁꯔꯨꯛꯄꯨꯗꯤꯅꯦ, ꯑꯩꯒ ꯆꯠꯁꯦ ꯀꯣ꯫ ꯑꯩꯁꯨ ꯆꯠꯅꯤꯡꯉꯦꯕ꯫ ꯅꯪ ꯇꯤꯀꯦꯠꯀꯤ ꯑꯣꯏꯔꯒꯁꯨ ꯑꯩ ꯁꯦꯜ ꯈꯔ ꯑꯗꯨꯝ ꯍꯥꯞꯄꯛꯀꯦꯕ꯫" "ꯁꯦꯜꯒꯤꯗꯤ ꯑꯔꯥꯏꯕꯅꯤ꯫ ꯑꯗꯨꯗ ꯑꯩꯈꯣꯏ ꯃꯥꯁꯤꯅ ꯃꯥꯂꯦꯝꯗꯣ, ꯑꯩꯒꯤ ꯃꯔꯨꯞꯇꯣ, ꯃꯥꯁꯨ ꯑꯃꯨꯛ ꯍꯥꯏꯖꯤꯜ ꯂꯩꯔꯝꯃꯦ꯫ ꯃꯥ ꯌꯥꯎꯕꯁꯤꯗꯅꯤꯅꯦ ꯑꯩꯅ ꯇꯜꯂꯤꯁꯦ꯫ ꯃꯥꯏ ꯃꯃꯥꯡꯗꯗꯤ ꯁꯤꯒꯨꯝꯕꯁꯦ ꯇꯧꯅꯤꯡꯗꯕꯅꯤ꯫ ꯅꯨꯄꯤꯁꯤꯒ ꯑꯣꯏꯔꯕꯨꯗꯤ ꯑꯩ ꯀꯩꯁꯨ ꯈꯟꯗꯕ꯫" "ꯌꯥꯝꯕꯨꯡ ꯅꯨꯄꯥ ꯅꯠꯇ꯭ꯔꯣ? ꯅꯪꯅ ꯐꯅꯕ ꯁꯤꯜꯂꯣ꯫ ꯍꯌꯦꯡꯋꯥꯏ ꯈꯪꯕꯁꯨ ꯈꯪꯕ, ꯍꯧꯖꯤꯛ ꯈꯪꯕꯁꯨ ꯈꯪꯕ, ꯆꯞ ꯃꯥꯟꯅꯗ꯭ꯔꯣ ꯑꯗꯨꯝ?" "ꯈꯪꯗꯕꯣꯏ ꯈꯪꯗꯕ ꯂꯩꯔꯁꯤꯗ꯫ ꯅꯨꯄꯤꯗꯨꯁꯨꯅꯦ, ꯑꯩꯈꯣꯏꯅꯤꯅ ꯁꯨꯃꯥꯏꯅ ꯇꯧꯕꯁꯤ ꯎꯔꯒ ꯆꯥꯛꯆꯈ꯭ꯔꯁꯅꯤ꯫ ꯑꯩꯗꯤ ꯌꯥꯔꯣꯏ ꯍꯥꯏꯁꯤꯅꯤꯀꯣ, ꯇꯤꯀꯦꯠ ꯀꯛꯄꯗ ꯑꯩꯒꯤ ꯁꯔꯨꯛꯁꯨ ꯌꯥꯎꯅ ꯀꯛꯄꯤꯌꯨ꯫" ꯍꯧꯖꯤꯛꯀꯥꯟꯁꯦ ꯍꯤꯌꯥꯏꯔꯦꯜ ꯌꯥꯏꯁꯅꯥꯗ ꯄꯨꯂꯞ ꯂꯨꯞꯄꯕꯅꯤ꯫ ꯑꯗꯨꯅ ꯌꯥꯏꯁꯅꯥꯅ ꯍꯦꯛ ꯍꯥꯏꯔꯛꯄꯁꯦ ꯃꯥ ꯊꯃꯣꯏꯅ ꯌꯥꯔꯣꯏꯒꯦ ꯍꯥꯏꯕ ꯉꯝꯗꯦ꯫ ꯃꯃꯥ ꯃꯆꯥꯒꯤ ꯃꯌꯥꯛꯇꯨ ꯀꯟꯈ꯭ꯔ ꯃꯥꯜꯂꯦ꯫ ꯌꯥꯏꯁꯅꯥꯅ ꯍꯤꯌꯥꯏꯔꯦꯜꯕꯨ ꯎꯔꯨꯔꯨ ꯍꯦꯛ ꯎꯪꯕ ꯍꯥꯏꯕꯗꯨ ꯑꯣꯏꯔꯕꯅꯤ꯫ ꯃꯥꯁꯨ ꯃꯤ ꯀꯧꯕꯅꯤꯅ ꯈꯟꯗꯕꯗꯤ ꯅꯠꯇꯦ, ꯈꯟꯕ ꯌꯥꯕ ꯈꯜꯂꯤ꯫ ꯑꯗꯨꯕꯨ ꯈꯟꯅ ꯈꯜꯂꯨꯔꯕꯁꯨ ꯍꯟꯖꯤꯜꯂꯛꯄꯗ ꯌꯥꯏꯁꯅꯥꯗ ꯄꯨꯟꯅ ꯆꯠꯄꯁꯤ ꯍꯦꯛꯇ ꯃꯇꯥꯏ꯫ ꯃꯥꯒꯤ ꯃꯀꯣꯛꯇꯨ ꯌꯥꯗ꯭ꯔꯕꯅꯤ, ꯉꯥꯏꯍꯥꯛ ꯑꯁꯨꯝ ꯈꯜꯂꯦ ꯍꯥꯏꯕꯒꯤ ꯋꯥꯅꯤ꯫ ꯃꯉꯣꯟꯗ ꯊꯣꯏꯅ ꯍꯦꯟꯅ ꯃꯋꯥ ꯂꯧꯕ ꯃꯤꯒꯗꯤ ꯂꯩꯇ꯭ꯔꯕꯅꯤ꯫ ꯌꯥꯏꯁꯅꯥꯁꯨ ꯃꯈꯥ ꯑꯗꯨꯃꯛ ꯇꯥꯁꯤꯜꯂꯛꯏ꯫ "ꯀꯩꯗꯧꯔꯒꯦ ꯇꯨꯃꯤꯟ ꯂꯩꯗꯨꯕꯨ ꯌꯥꯝꯕꯣ? ꯑꯩꯁꯦ ꯄꯨꯅꯤꯡꯗ꯭ꯔꯦ ꯍꯥꯏꯔꯣ?" ꯈꯣꯟꯖꯦꯜꯒꯗꯨ ꯅꯧꯊꯔꯞ ꯍꯥꯏꯔꯛꯄꯅꯤ꯫ ꯅꯨꯄꯥꯁꯤꯁꯨ ꯈꯟꯊꯗ ꯌꯥꯏꯁꯅꯥꯗ ꯍꯥꯏꯕꯗ ꯌꯥꯔꯒꯦ ꯈꯟꯈ꯭ꯔ ꯃꯥꯜꯂꯤ꯫ ꯇꯞꯅ ꯈꯨꯝꯂꯛꯏ꯫ "ꯍꯣꯏꯁꯦ, ꯑꯩꯅ ꯊꯣꯛꯄ ꯇꯧꯔꯒꯦ, ꯅꯪꯁꯨ ꯌꯥꯎꯔꯣ꯫ ꯍꯣꯔꯦꯟ ꯇꯤꯀꯦꯠ ꯀꯛꯀꯗꯣꯏꯅꯤ, ꯑꯗꯨꯗ ꯅꯪꯒꯤꯁꯨ ꯄꯨꯟꯅ ꯌꯥꯎꯔꯒꯦ꯫ ꯍꯌꯦꯡ ꯆꯠꯀꯗꯕꯅꯤ, ꯂꯥꯞꯄꯤꯉꯩꯗ ꯀꯛꯄ ꯅꯠꯇꯕꯅꯤꯅ ꯁꯦꯜꯗꯤ ꯈꯔ ꯌꯥꯝꯃꯅꯤꯅꯦ꯫" "ꯑꯁ, ꯅꯨꯡꯉꯥꯏꯖꯔꯦꯗ ꯌꯥꯝꯕꯣ꯫ ꯑꯩ ꯊꯝꯃꯒꯦꯀꯣ ꯑꯗꯨꯗꯤ꯫ ꯍꯌꯦꯡ ꯒꯋꯥ ꯆꯠꯄꯗ ꯁꯦꯠꯅꯕ, ꯑꯗꯒꯤ ꯑꯥꯗ ꯄꯨꯅꯕ ꯗ꯭ꯔꯦꯁ ꯅꯨꯡ ꯀꯩꯀꯩ ꯑꯩꯈꯣꯏ ꯃꯥꯒ ꯆꯠꯂꯒꯅꯦ, ꯕꯖꯥꯔꯗꯒꯤ ꯈꯔ ꯂꯩꯔꯨꯈꯤꯒꯦ꯫ ꯍꯣꯔꯦꯟ ꯇꯤꯀꯦꯠ ꯀꯛꯄ ꯂꯣꯏꯔꯒ ꯑꯩꯉꯣꯟꯗ ꯀꯣꯜ ꯇꯧꯔꯛꯎꯀꯣ꯫" "ꯐꯔꯦ, ꯐꯔꯦ, ꯊꯝꯃꯣ꯫" ꯑꯅꯤꯗꯨ ꯀꯣꯜ ꯊꯝꯅꯈ꯭ꯔꯦ꯫ ꯃꯌꯥꯏ ꯀꯥꯒꯤ ꯁꯣꯐꯥꯗꯨꯗꯅꯤ ꯃꯅꯤ ꯃꯃꯧꯗꯣ ꯋꯥ ꯇꯥꯅꯔꯤ꯫ "ꯏꯃꯥꯁꯦ, ꯌꯥꯝꯕꯨꯡꯅ ꯑꯃꯨꯛ ꯆꯠꯊꯣꯛꯑꯗꯤ ꯌꯥꯝꯕꯨꯡꯒꯤ ꯕꯦꯡꯛꯀꯤ ꯊꯕꯛꯇꯤ ꯀꯃꯥꯏꯅ ꯇꯧꯕ ꯇꯥꯔꯒꯦ?" "ꯍꯣ, ꯑꯗꯨꯕꯨꯗꯤꯅꯦ, ꯕꯦꯡꯛꯇꯨꯒꯤ ꯃꯄꯨꯗꯣ ꯅꯪ ꯄꯥꯕꯨꯡꯒ ꯌꯥꯝ ꯂꯨꯅ ꯇꯤꯟꯅꯕꯅꯤ꯫ ꯑꯗꯨꯅ ꯅꯪ ꯄꯥꯕꯨꯡꯅ ꯍꯥꯏꯅꯈ꯭ꯔꯕꯅꯤ꯫ ꯅꯨꯃꯤꯠ ꯈꯔꯅꯤ ꯁꯨꯇꯤ ꯂꯧꯕꯒꯤ ꯍꯔꯥꯎ ꯍꯔꯥꯎ ꯌꯥꯔꯛꯑꯦꯅ ꯍꯥꯏꯕꯅꯤ꯫ ꯑꯗꯨꯒꯤꯗꯤ ꯌꯥꯔꯅꯤꯗ꯫" "ꯑꯣ꯫" "ꯏꯃꯥꯅꯅꯦ, ꯅꯪ ꯌꯥꯝꯕꯨꯡꯗ ꯍꯌꯦꯡ ꯆꯠꯅꯅꯕ ꯉꯁꯤ ꯇꯤꯀꯦꯠ ꯀꯛꯁꯤꯜꯂꯣꯅ ꯍꯥꯏꯈꯤꯕꯅꯤ꯫ ꯍꯌꯦꯡ ꯆꯠꯂꯅꯤ꯫ ꯑꯗꯨꯅ ꯅꯐꯤ ꯅꯔꯣꯜꯀꯗꯣ ꯀꯔꯤ ꯀꯔꯤꯅꯣ ꯄꯨꯒꯗꯕ ꯌꯦꯡꯁꯤꯜꯂꯨ꯫ ꯍꯌꯦꯡꯅꯤ, ꯍꯧꯖꯤꯛꯇꯒꯤ ꯌꯦꯡꯁꯤꯜꯂꯨꯔꯣꯀꯣ, ꯈꯨꯌꯧꯅꯅꯤ ꯑꯃꯨꯛ꯫" "ꯍꯣꯏ, ꯏꯃꯥꯁꯦ꯫" ꯏꯔꯩꯅꯨꯁꯨ ꯃꯥꯒꯤ ꯀꯥꯗ ꯀꯥꯈꯠꯂꯦ꯫ ꯍꯥꯏꯁꯨ ꯍꯥꯏꯕꯅꯤ, ꯍꯌꯦꯡ ꯆꯠꯀꯗꯧꯕꯅꯤꯅ ꯈꯨꯌꯧꯅꯒꯅꯤ꯫ ꯑꯗꯨꯅ ꯀꯨꯏꯅ ꯁꯥꯡꯅ ꯂꯩꯊꯕ ꯇꯧꯗ ꯂꯣꯏꯁꯤꯜꯂꯨꯔꯒꯦ ꯍꯥꯏꯅꯗꯨꯃꯛ ꯀꯥꯈꯠꯂꯛꯂꯦ꯫ ꯑꯃꯔꯣꯝꯗꯅ ꯃꯥꯂꯦꯝꯁꯨ ꯆꯠꯄ ꯌꯥꯎꯒꯅꯤ ꯍꯥꯏꯕꯗꯤ ꯏꯔꯩꯅꯨ ꯇꯁꯦꯡꯅ ꯈꯪꯗꯕꯅꯤ꯫ ꯃꯅꯦꯝꯅꯁꯨ ꯍꯥꯏꯗꯦ, ꯃꯄꯨꯔꯣꯏꯕꯅꯁꯨ ꯇꯝꯗꯦ꯫ ꯁꯨꯞꯅꯇꯪꯒꯤ ꯃꯄꯨꯔꯣꯏꯕꯒ ꯃꯥꯒ ꯈꯛ ꯆꯠꯀꯅꯤ ꯍꯥꯏꯅ ꯂꯩꯖꯕꯅꯤ ꯋꯥꯈꯜꯗꯨꯗ꯫ ꯁꯤꯒꯨꯝꯕ ꯖꯔꯅꯤ ꯑꯃ ꯁꯤꯟꯕꯤꯔꯛꯄꯁꯤ ꯏꯔꯩꯅꯨ ꯊꯃꯣꯏꯗ ꯑꯗꯨꯛꯀꯤ ꯃꯇꯤꯛ ꯍꯔꯥꯎꯖꯩ꯫ ꯈꯥꯏꯕꯨꯡ ꯈꯥꯏꯕꯨꯡ ꯂꯩꯅꯔꯤꯕ ꯃꯄꯨꯔꯣꯏꯕꯒ ꯃꯥꯒ ꯈꯤꯇꯪꯗ ꯑꯣꯏꯔꯒꯁꯨ ꯅꯛꯁꯤꯟꯅꯕꯒꯤ ꯆꯥꯟꯁ ꯑꯃꯅꯤ ꯍꯥꯏꯅ ꯈꯟꯖꯩ꯫ ꯃꯥ ꯌꯥꯝꯅ ꯍꯦꯟꯖꯤꯟꯅ ꯈꯜꯂꯨꯕ ꯄꯥꯝꯕꯒꯤ ꯋꯥꯁꯨ ꯅꯠꯇꯦ꯫ ꯌꯨꯝ ꯍꯥꯏꯗꯨ ꯄꯥꯜꯂꯨꯔꯕꯅꯤꯅ ꯅꯛꯁꯤꯟꯅꯕꯅ ꯐꯩ ꯍꯥꯏꯅ ꯈꯟꯕꯅꯤ꯫ ꯀꯅꯥꯅꯕꯨ ꯅꯨꯡꯉꯥꯏꯒꯅꯤ? ꯌꯨꯝ ꯄꯥꯜꯂꯕ ꯅꯨꯄꯥ ꯅꯨꯄꯤ ꯑꯅꯤꯅ ꯍꯟꯅ ꯌꯦꯡꯅꯗ ꯂꯩꯔꯒ꯫ ꯅꯨꯄꯥ ꯃꯥꯒꯤꯗꯤ ꯃꯌꯨꯝꯅꯤ ꯐꯈ꯭ꯔꯦ꯫ ꯈꯟꯗꯣꯛꯂꯁꯤ꯫ ꯑꯗꯨꯕꯨ ꯅꯨꯄꯤꯁꯤꯗꯤ ꯃꯤꯅꯧꯅꯤ꯫ ꯑꯗꯨꯅ ꯅꯨꯡꯉꯥꯏꯐꯝ ꯀꯩꯁꯨ ꯂꯩꯔꯣꯏ꯫ ꯑꯣꯀꯦ, ꯑꯗꯨꯗꯤ ꯇꯤꯀꯦꯠꯁꯦ ꯑꯣꯟꯂꯥꯏꯟꯗ ꯁꯨꯝ ꯀꯛꯁꯤꯟꯈ꯭ꯔꯒꯦꯀꯣ꯫ ꯏꯔꯩꯅꯨꯗꯨ ꯀꯥꯗ ꯐꯠ ꯆꯪꯂꯛꯄꯅꯤ꯫ ꯃꯄꯨꯔꯣꯏꯕꯒ ꯀꯅꯥꯒꯅꯣ ꯈꯪꯗ ꯋꯥꯔꯤ ꯁꯥꯟꯅꯔꯝꯕꯗꯨꯗ ꯏꯔꯩꯅꯨ ꯆꯪꯉꯛꯄꯒ ꯃꯄꯥ ꯆꯥꯅꯅ ꯀꯣꯜ ꯑꯗꯨꯁꯨ ꯑꯗꯨꯃꯛ ꯊꯝꯈ꯭ꯔꯦ꯫ ꯃꯄꯨꯔꯣꯏꯕꯗ ꯍꯟꯅ ꯌꯦꯡꯗꯦ꯫ ꯆꯪꯁꯤꯜꯂꯒ ꯃꯥꯒꯤ ꯃꯐꯤ ꯃꯔꯣꯜ ꯀꯔꯤ ꯀꯔꯤ ꯄꯨꯕ ꯌꯥꯒꯦ ꯍꯥꯏꯕꯗꯨ ꯄꯨꯊꯣꯛꯇꯨꯅ ꯈꯟꯕ ꯍꯧꯏ꯫ ꯈꯟꯅ ꯈꯟꯅ ꯋꯥꯈꯜꯗꯗꯤ ꯑꯁꯨꯝ ꯈꯜꯂꯤ, "ꯇꯤꯀꯦꯠ ꯀꯛꯄꯒ ꯍꯥꯏꯔꯤꯁꯤꯅ ꯀꯅꯥꯃꯨꯛ ꯌꯥꯎꯔꯛꯀꯗꯣꯏꯖꯥꯠꯅꯣ? ꯇꯟꯈ꯭ꯔꯦ ꯑꯣꯏꯕ꯫ ꯃꯥꯒꯤ ꯃꯑꯣꯡꯁꯤꯅꯗꯤ ꯃꯤ ꯑꯃ ꯁꯣꯏꯗꯅ ꯌꯥꯎꯔꯛꯀꯗꯧꯕ ꯃꯥꯜꯂꯤ꯫" ꯈꯟꯅ ꯈꯟꯅ ꯐꯤꯔꯣꯜꯁꯤꯡ ꯑꯗꯨ ꯂꯣꯏꯁꯤꯜꯂꯤ꯫ ꯐꯅꯦꯛ ꯈꯔ, ꯐꯤ ꯐꯨꯔꯤꯠꯅꯆꯤꯡꯕ ꯈꯔ ꯑꯗꯨꯃꯛ ꯍꯥꯞꯆꯤꯜꯂꯤ꯫ "ꯌꯥꯝꯕꯨꯡꯒꯤꯁꯤꯕꯨ ꯀꯩ ꯀꯩ ꯐꯤꯔꯣꯜꯒꯗꯤ ꯄꯨꯗꯣꯏꯖꯥꯠꯅꯣ? ꯑꯩꯕꯨ ꯍꯪꯁꯤꯔꯅꯦ? ꯑꯩꯅ ꯂꯣꯏꯁꯤꯟꯕꯤꯔꯁꯨ ꯌꯥꯕꯅꯤ꯫ ꯑꯗꯨꯗ ꯃꯥꯒꯤ ꯃꯑꯣꯡꯁꯤꯗ ꯑꯃꯨꯛ ꯍꯥꯏꯔꯨꯔꯒ ꯑꯍꯩ ꯑꯄꯥ ꯁꯥꯏ ꯍꯥꯏꯗꯅ ꯇꯧꯔꯛꯀꯗꯣꯏꯖꯥꯠꯂꯣ? ꯑꯁ, ꯈꯪꯗ꯭ꯔꯦꯗ꯫ ꯌꯨꯝ ꯄꯥꯟꯕ ꯈꯨꯗꯤꯡꯁꯤꯕꯨ ꯑꯩꯅ ꯇꯧꯔꯤ ꯁꯨꯃꯥꯏꯅ ꯇꯧꯔꯝꯒꯗ꯭ꯔꯅꯦ? ꯂꯣꯏꯁꯤꯟꯗ꯭ꯔꯁꯨ ꯍꯥꯏꯐꯦꯠ ꯍꯪꯕꯗꯤ ꯀꯥꯏꯗꯦꯅ꯫ ꯑꯁꯨꯝꯅ ꯁꯣꯜꯂꯒ ꯀꯩꯁꯨ ꯈꯟꯗ ꯐꯝꯂꯝꯕꯗꯒꯤ ꯍꯧꯒꯠꯂꯛꯂꯒ ꯐꯃꯨꯡꯗ ꯐꯣꯟ ꯃꯦꯠꯇꯨꯅ ꯂꯩꯔꯤꯕ ꯃꯄꯨꯔꯣꯏꯕꯗ ꯍꯪꯖꯩ꯫ "ꯌꯥꯝꯕꯨꯡ, ꯌꯥꯝꯕꯨꯡꯒꯤ ꯐꯤꯁꯦ ꯀꯩꯀꯩ ꯄꯨꯒꯗꯕꯅꯣ? ꯀꯩꯀꯩ ꯂꯣꯏꯁꯤꯟꯖꯧꯒꯦ?" ꯃꯄꯨꯔꯣꯏꯕꯒꯤ ꯃꯅꯥꯛ ꯈꯖꯤꯛ ꯅꯛꯁꯟꯖ ꯍꯥꯏꯖꯕꯅꯤ, ꯇꯥꯕꯤꯒꯗ꯭ꯔꯥ ꯈꯟꯅ꯫ ꯑꯗꯨꯕꯨ ꯊꯃꯣꯏ ꯀꯟꯕ ꯅꯨꯄꯥꯗꯣ ꯍꯦꯟꯅ ꯑꯗꯨꯝ ꯊꯃꯣꯏ ꯑꯗꯨꯃꯛ ꯀꯟꯁꯤꯟꯈꯤ꯫ "ꯏꯆꯥꯒꯤ ꯐꯤꯔꯣꯜꯗꯤ ꯏꯆꯥꯅ ꯑꯗꯨꯝ ꯂꯣꯏꯁꯤꯟꯖꯒꯦ꯫ ꯌꯥꯅꯤ, ꯅꯪ ꯌꯥꯎꯔꯛꯑꯣ ꯍꯥꯏꯗꯤ꯫" ꯅꯨꯄꯤꯗꯨ ꯋꯥꯍꯩꯗꯨꯗ ꯇꯜꯂ ꯃꯥꯜꯂꯦ꯫ ꯀꯩꯁꯨ ꯍꯥꯏꯔꯝꯗ ꯃꯈꯥ ꯇꯥꯔꯝꯗꯅ ꯃꯃꯥꯏ ꯂꯩꯊꯣꯔꯛꯂꯦ꯫ ꯑꯗꯨꯕꯨ ꯊꯃꯣꯏ ꯀꯟꯕ ꯃꯄꯨꯔꯣꯏꯕꯗꯨꯅꯗꯤ ꯑꯃꯨꯛꯀꯁꯨ ꯃꯈꯥ ꯇꯥꯔꯦ꯫ "ꯑꯝꯇ ꯉꯥꯏꯈꯣ꯫" ꯏꯔꯩꯅꯨ ꯆꯠꯀꯦ ꯍꯣꯠꯅꯔꯝꯕꯗꯣ ꯆꯞ ꯂꯦꯞꯂꯒ ꯑꯃꯨꯛ ꯂꯩꯁꯤꯜꯂꯛꯇꯨꯅ, "ꯀꯩ ꯍꯥꯏꯒꯦ ꯌꯥꯝꯕꯨꯡ?" ꯅꯨꯄꯥꯗꯨ ꯐꯝꯂꯝꯕꯗꯒꯤ ꯍꯧꯒꯠꯂꯛꯂꯒ ꯏꯔꯩꯅꯨꯒꯤ ꯃꯅꯥꯛꯇ ꯆꯪꯂꯛꯏ꯫ ꯑꯗꯨꯒ ꯆꯞ ꯂꯦꯞꯂꯒ, "ꯁꯤ ꯍꯥꯟꯅ ꯅꯉꯣꯟꯗ ꯃꯥꯡꯖꯧꯅꯅ ꯈꯪꯍꯧꯕꯅ ꯐꯩ ꯈꯟꯕꯒꯤ ꯁꯨꯝ ꯍꯥꯏꯕꯅꯤ꯫ ꯑꯗꯨꯕꯨ ꯋꯥꯐꯝꯁꯦ ꯏꯃꯥꯒ ꯄꯥꯕꯨꯡꯒꯗꯗꯤ ꯈꯪꯍꯟꯕ ꯌꯥꯔꯣꯏ꯫ ꯃꯁꯤꯗ ꯅꯪꯅ ꯋꯥ ꯉꯥꯡꯕꯁꯨ ꯀꯩꯝꯇ ꯌꯥꯔꯣꯏ꯫ ꯀꯩꯒꯨꯝꯕ ꯏꯃꯥꯒ ꯄꯥꯕꯨꯡꯒ ꯅꯪꯒꯤ ꯈꯨꯠꯊꯥꯡꯗꯒꯤ ꯈꯪꯍꯟꯕ ꯊꯣꯛꯂꯒꯗꯤ ꯑꯩꯕꯨ ꯐꯠꯇꯦꯅ ꯍꯥꯏꯒꯅꯨ꯫ ꯅꯪꯁꯨ ꯅꯪꯒꯤ ꯂꯩꯐꯝ ꯊꯣꯛꯄ, ꯆꯠꯐꯝ ꯊꯣꯛꯄ ꯑꯗꯨꯝ ꯆꯠꯀꯗꯧꯕꯅꯤ꯫ ꯅꯪꯒꯤ ꯋꯥꯠꯇꯅꯕꯗꯤ ꯏꯃꯥꯒ ꯄꯥꯕꯨꯡꯒꯅ ꯁꯤꯟꯈ꯭ꯔꯕꯅꯤ꯫ ꯑꯩꯉꯣꯟꯗ ꯋꯥ ꯑꯝꯇ ꯍꯥꯏꯔꯛꯄꯁꯨ ꯌꯥꯔꯣꯏ꯫ ꯑꯣꯟꯂꯤ ꯆꯠꯂꯤꯗꯣ ꯑꯗꯨꯗ ꯂꯣꯏꯔꯦ꯫ ꯁꯤꯗ ꯅꯪꯅ ꯍꯩꯅꯔꯣꯏ ꯇꯜꯂꯦ ꯍꯥꯏꯔꯒꯁꯨ ꯂꯩꯍꯧꯕ ꯀꯩꯁꯨ ꯀꯥꯏꯗꯦ꯫ ꯑꯗꯨꯝ ꯌꯥꯅꯤ ꯂꯩꯍꯧꯕ꯫" ꯃꯥꯒꯤ ꯍꯥꯏꯐꯝ ꯊꯣꯛꯄꯗꯨ ꯈꯛ ꯖꯣꯔꯣ ꯖꯣꯔꯣ ꯍꯥꯏꯔꯝꯂꯒ ꯊꯣꯛꯈꯤꯔꯝꯃꯤ, ꯍꯟꯅ ꯌꯦꯡꯂꯝꯗ꯫ ꯀꯔꯤ ꯄꯥꯞ ꯂꯪꯖꯔꯨꯕꯅꯅꯣ ꯅꯨꯄꯤꯁꯤꯕꯨ? ꯊꯦꯡꯈꯥꯡ ꯈꯨꯗꯤꯡ ꯄꯨꯊꯕꯇꯅ ꯃꯁꯔꯨꯛ ꯑꯣꯏꯖꯔꯦ꯫ ꯃꯄꯨꯔꯣꯏꯕꯅ ꯍꯥꯏꯅꯤꯡꯕ, ꯉꯥꯡꯅꯤꯡꯕ ꯉꯥꯡꯂꯝꯕꯗ ꯃꯥꯅ ꯍꯥꯏꯒꯠꯅ ꯍꯥꯏꯔꯨꯕ ꯈꯨꯝꯂꯨꯕꯁꯨ ꯉꯝꯖꯗꯦ꯫ ꯗꯥꯏꯗꯤ ꯍꯜꯂꯕꯅꯤ꯫ ꯑꯗꯨꯕꯨ ꯑꯃꯨꯛꯁꯨ ꯍꯧꯖꯤꯛ ꯀꯔꯝꯅ ꯆꯠꯂꯣꯏ ꯍꯥꯏꯅ ꯍꯥꯏꯗꯣꯛꯂꯨꯅꯤ? ꯃꯥꯒꯤꯗꯃꯛ ꯃꯅꯦꯝ ꯃꯀꯨꯅ ꯁꯤꯟꯕꯤꯕꯅꯤ, ꯃꯥ ꯈꯪꯏ꯫ ꯃꯆꯥꯅꯨꯄꯥꯅ ꯇꯧꯔꯤꯕꯗꯣ ꯃꯃꯥ ꯃꯄꯥꯅꯗꯤ ꯈꯪꯖꯕ ꯅꯠꯇꯦ꯫ ꯑꯃꯨꯛꯁꯨ ꯍꯥꯏꯗꯣꯛꯀꯦ ꯈꯜꯂꯕꯁꯨ ꯇꯝꯈꯥ ꯑꯃꯁꯨ ꯇꯧꯔꯝꯂꯤꯕꯅꯤꯅ ꯇꯧꯐꯝ ꯑꯃ ꯈꯪꯗ꯭ꯔꯦ꯫ ꯃꯇꯣꯝꯇ ꯈꯛ ꯃꯀꯣꯛ ꯉꯥꯎꯗꯨꯅ ꯂꯩꯔꯦ꯫ ꯉꯥꯎꯔꯨꯔꯒ ꯀꯩꯗꯧꯅꯤ? ꯃꯔꯥꯏꯕꯛꯀꯤꯅꯤ ꯍꯥꯏꯅ ꯈꯟꯗꯣꯛꯈ꯭ꯔꯦ ꯅꯨꯄꯤꯗꯨ꯫ ꯑꯗꯨꯅ ꯂꯣꯏꯁꯤꯟꯕ ꯌꯥꯕ ꯂꯣꯏꯁꯤꯜꯂꯕ ꯃꯇꯨꯡ ꯄꯨꯡꯂꯣꯏ ꯂꯣꯏꯔꯦ ꯍꯥꯏꯔꯕ ꯀꯥꯟꯗꯨꯗ ꯅꯨꯃꯤꯗꯥꯡꯒꯤ ꯆꯥꯛ ꯏꯁꯤꯡ ꯊꯣꯡꯒꯠꯅꯕ ꯍꯥꯏꯗꯅ ꯆꯥꯛꯈꯨꯝꯗ ꯑꯃꯨꯛ ꯆꯪꯂꯛꯏ꯫ ꯆꯥꯛ ꯃꯍꯤꯗꯨ ꯒ꯭ꯌꯥꯁꯇ ꯊꯥꯡꯒꯠꯂꯤ, ꯑꯗꯨꯒ ꯍꯤꯟꯖꯥꯡ ꯑꯃꯨꯛ ꯁꯦꯝꯒꯠꯄ ꯍꯧꯏ꯫ ꯇꯟꯖꯥꯗꯨꯗ ꯀꯣꯜ ꯑꯃ ꯂꯥꯛꯁꯤꯜꯂꯤ꯫ ꯗꯥꯏꯅꯤꯡ ꯇꯦꯕꯜ ꯃꯊꯛꯇ ꯃꯥꯒꯤ ꯐꯣꯟꯗꯨ ꯊꯝꯕꯅꯤ꯫ ꯆꯪꯁꯤꯜꯂꯒ ꯌꯦꯡꯕꯗ ꯃꯃꯥꯒꯤ ꯀꯣꯜ ꯑꯣꯏꯔꯝꯃꯤ꯫ "ꯍꯜꯂꯣ, ꯏꯃꯥ꯫" "ꯍꯥꯎꯅꯦ, ꯀꯩꯗꯧꯔꯤꯒꯦ ꯅꯪꯕꯣ? ꯆꯥꯛ ꯏꯁꯤꯡꯒ ꯊꯣꯡꯂꯕ꯭ꯔꯣ?" "ꯊꯣꯡꯉꯤ ꯏꯃꯥ꯫ ꯏꯃꯥ ꯍꯣꯏꯒꯤꯗꯤ ꯊꯣꯡꯉꯕꯣ?" "ꯊꯣꯡꯉꯦ, ꯊꯣꯡꯉꯦ꯫ ꯆꯥꯛꯀ ꯂꯣꯏꯔ ꯄꯣꯠꯅꯤꯗ꯫ ꯆꯥꯕꯕꯨꯗꯤ ꯆꯥꯗ꯭ꯔꯤ꯫" "ꯑꯣ, ꯀꯩ ꯃꯊꯦꯜ ꯊꯣꯡꯉꯒꯦ ꯏꯃꯥ?" "ꯍꯣ, ꯉꯥ ꯆꯥꯅꯤꯡꯉꯦꯅ ꯉꯁꯤꯗꯤꯅꯦ ꯉꯥ ꯃꯆꯥ ꯑꯃ ꯊꯣꯡꯖꯤꯜꯂꯦ꯫ ꯑꯗꯨ ꯏꯕꯦꯝꯃ, ꯄꯥꯎ ꯑꯃ ꯇꯥꯏꯅꯦ꯫" "ꯀꯩ ꯄꯥꯎꯅꯣ ꯏꯃꯥ?" ꯏꯔꯩꯅꯨ ꯒꯋꯥꯗ ꯀꯣꯏꯕ ꯆꯠꯀꯅꯤ ꯍꯥꯏꯕꯁꯤ ꯃꯃꯥꯗ ꯍꯥꯏꯗꯕꯅꯤ꯫ "ꯍꯦꯔꯥ, ꯀꯩꯁꯨ ꯅꯠꯇꯦꯗ꯫ ꯏꯕꯨꯡꯉꯣꯒ ꯅꯪꯒ ꯍꯌꯦꯡ ꯒꯋꯥꯗ ꯆꯠꯀꯅꯤ ꯍꯥꯏꯅ ꯇꯥꯏꯗ꯫ ꯅꯅꯦꯝꯒ ꯉꯁꯥꯏ ꯋꯥꯔꯤ ꯁꯥꯟꯅꯩꯌꯦ, ꯑꯗꯨꯗ ꯍꯥꯏꯔꯛꯄꯅꯤ꯫ ꯅꯪꯅꯗꯤ ꯍꯥꯏꯔꯛꯄꯒ ꯅꯠꯇꯦꯗꯣ꯫ ꯑꯗꯨꯒꯨꯝꯕ ꯑꯃ ꯂꯩꯔꯗꯤ ꯅꯪꯕꯨ ꯀꯣꯛ ꯏꯃꯥꯗ ꯍꯥꯏꯔꯛꯄ ꯌꯥꯗꯕ꯭ꯔꯣ?" "ꯑꯩꯁꯨ ꯍꯥꯏꯒꯦ ꯈꯜꯂꯝꯕꯅꯦ ꯏꯃꯥ, ꯊꯕꯛ ꯏꯪꯈꯥꯡ ꯇꯧꯔꯤꯉꯩꯁꯤꯗ ꯚꯥꯞ ꯍꯦꯛꯇ ꯑꯣꯏꯗꯕ꯫" "ꯍꯣꯏꯅꯦ, ꯑꯗꯣ ꯍꯌꯦꯡ ꯀꯅꯥ ꯀꯅꯥ ꯆꯠꯀꯗꯧꯕ? ꯅꯈꯣꯏ ꯑꯅꯤ ꯈꯛꯇꯔꯣ?" "ꯃꯥꯅꯤ꯫" ꯑꯁꯦꯡꯕꯗꯣ ꯃꯃꯥꯗꯁꯨ ꯍꯥꯏꯗꯣꯛꯂꯨꯗ꯭ꯔꯦ꯫ ꯃꯄꯨꯔꯣꯏꯕꯒꯤ ꯃꯑꯣꯡꯗꯣ ꯃꯃꯥꯗ ꯇꯝꯂꯨꯕꯗ ꯃꯃꯥ ꯅꯨꯡꯉꯥꯏꯈꯤꯔꯣꯏ ꯈꯟꯕꯅ꯫ "ꯑꯗꯣ ꯏꯃꯥꯕꯨ ꯍꯌꯦꯡꯁꯦ ꯏꯆꯥ ꯊꯤꯟꯕ ꯂꯥꯛꯎꯔꯣ?" "ꯂꯥꯛꯇ꯭ꯔꯁꯨ ꯌꯥꯔꯅꯤ ꯏꯃꯥ꯫ ꯂꯝꯒ ꯂꯥꯞꯄꯁꯤꯗ ꯐꯔꯛ ꯇꯥꯅꯕꯅꯤ꯫ ꯂꯥꯛꯇ꯭ꯔꯁꯨ ꯌꯥꯔꯦ꯫ ꯂꯥꯛꯑꯒ ꯀꯩꯗꯧꯅꯗꯣꯏꯅꯣ?" "ꯍꯣꯏꯅꯦ, ꯏꯃꯥꯅ ꯃꯤꯔꯣꯜꯒ ꯂꯩꯖꯗꯕꯁꯤꯗ ꯈꯪꯗ꯭ꯔꯦꯗ ꯀꯔꯤꯅꯣ ꯇꯧꯒꯗꯣꯏꯁꯦ꯫" "ꯀꯩꯝꯇ ꯈꯜꯂꯨꯅꯨꯁꯦ꯫ ꯁꯤꯗ ꯑꯃꯨꯛ ꯋꯥꯈꯜꯗꯣ ꯊꯥꯗꯔꯒ ꯅꯇꯣꯝꯇ ꯅꯁꯥ ꯋꯥꯖꯅꯕ ꯁꯤꯟꯒꯅꯨ꯫" "ꯍꯣꯏ, ꯍꯣꯏ꯫" ꯃꯊꯪꯒꯤ ꯅꯨꯃꯤꯠꯅꯤ꯫ ꯉꯁꯤꯗꯤ ꯒꯋꯥꯒꯤꯗꯃꯛ ꯅꯨꯄꯥ ꯅꯨꯄꯤ ꯑꯅꯤꯗꯨ ꯉꯟꯇꯥ ꯍꯧꯒꯠꯂꯒ ꯂꯣꯏꯁꯤꯜꯂꯤ꯫ ꯃꯃꯥ ꯃꯄꯥ ꯑꯅꯤꯒꯤ ꯃꯃꯥꯡꯗꯗꯤ ꯑꯗꯨꯃꯛ ꯅꯨꯡꯁꯤꯅꯕ ꯁꯥꯔꯤ꯫ ꯇꯧꯔꯤꯕꯗꯣ ꯃꯃꯥ ꯃꯄꯥ ꯑꯅꯤꯗꯨꯅꯗꯤ ꯍꯣꯇ꯭ꯔꯣꯡ ꯍꯣꯟ ꯎꯔꯕꯅꯤ꯫ ꯆꯠꯂꯝꯗꯥꯏꯒꯤ ꯑꯅꯤꯗꯨ ꯊꯣꯛꯂꯛꯂꯦ꯫ ꯂꯣꯏꯁꯤꯟꯕ ꯂꯣꯏꯅ ꯂꯣꯏꯔꯗꯨꯅ ꯁꯤꯖꯒ ꯄꯀꯥꯁꯅꯥꯒ ꯂꯦꯞꯇꯨꯅ ꯃꯆꯥꯒ ꯃꯃꯧꯒ ꯊꯣꯛꯂꯛꯄꯗꯣ ꯌꯦꯡꯗꯨꯅ ꯂꯩ꯫ ꯑꯅꯤꯃꯛ ꯆꯪꯁꯤꯜꯂꯒ ꯃꯃꯥ ꯃꯄꯥ ꯑꯅꯤꯗ ꯈꯨꯔꯨꯝꯃꯤ꯫ "ꯏꯃꯥꯁꯦ, ꯑꯩꯈꯣꯏ ꯑꯃꯨꯛ ꯆꯠꯂꯨꯈꯤꯒꯦ꯫" "ꯐꯔꯦ, ꯐꯔꯦ, ꯏꯔꯦꯡꯖꯅ ꯆꯠꯂꯨꯀꯣ, ꯍꯣꯔꯦꯟ ꯑꯥ ꯌꯧꯕꯒ ꯐꯣꯟ ꯇꯧꯔꯣ꯫" "ꯍꯣꯏ, ꯏꯃꯥꯁꯦ꯫" "ꯕꯨꯡꯉꯣ, ꯅꯈꯣꯏ ꯑꯅꯤꯕꯨ ꯏꯄꯥꯅ ꯊꯤꯜꯂꯨꯔꯣ? ꯒꯥꯔꯤ ꯄꯨꯔꯒ ꯅꯈꯣꯏꯈꯛ ꯆꯠꯄꯗꯤ ꯌꯥꯔꯣꯏꯅꯦ꯫" "ꯍꯣꯏ ꯄꯥꯕꯨꯡ, ꯄꯥꯕꯨꯡꯅ ꯈꯔ ꯊꯤꯟꯕꯤꯔꯝꯃꯨ꯫" "ꯐꯔꯦ, ꯐꯔꯦ꯫" ꯄꯀꯥ ꯁꯅꯟꯅ ꯇꯧꯔꯒ ꯃꯆꯥꯒ ꯃꯃꯧꯒꯕꯨ ꯑꯦꯌꯥꯔꯄꯣꯔꯠ ꯇꯝꯅ ꯊꯤꯜꯂꯛꯈꯤ꯫ ꯃꯆꯥ ꯃꯃꯧ ꯊꯅꯝꯂꯒ ꯃꯥꯁꯨ ꯑꯗꯨꯃꯛ ꯍꯟꯈ꯭ꯔꯕꯅꯤ꯫ ꯃꯐꯝ ꯑꯗꯨꯗ ꯑꯅꯤꯗꯣ ꯋꯥ ꯉꯥꯡꯅꯗꯦ꯫ ꯇꯟꯖꯥꯗꯨꯗ ꯍꯤꯌꯥꯏꯔꯦꯜꯒꯤ ꯐꯣꯟꯗ ꯀꯣꯜ ꯑꯃ ꯂꯥꯛꯏ꯫ ꯍꯤꯌꯥꯏꯔꯦꯜ ꯐꯣꯟꯗꯨ ꯑꯣꯈꯠꯇꯨꯅ, "ꯍꯜꯂꯣ꯫ ꯑꯩꯈꯣꯏ ꯁꯣꯝꯗ ꯂꯩꯌꯦ꯫ ꯍꯣꯏ, ꯍꯣꯏ꯫" ꯁꯤꯈꯛ ꯍꯥꯏꯔꯒ ꯐꯣꯟꯗꯨ ꯊꯝꯈ꯭ꯔꯦ꯫ "ꯚꯥꯏ꯫" ꯇꯨꯡꯗꯒꯤ ꯃꯥꯂꯦꯝꯅ ꯀꯧꯔꯛꯄꯅꯤ꯫ ꯃꯇꯩ ꯃꯅꯥꯎꯗꯣ ꯈꯣꯟꯖꯦꯜ ꯑꯗꯣꯝꯗ ꯑꯣꯟꯊꯣꯔꯛꯏ꯫ ꯃꯥꯂꯦꯝꯁꯨ ꯂꯥꯛꯄꯗꯨꯗꯗꯤ ꯏꯔꯩꯅꯨꯗꯤ ꯏꯉꯛ ꯉꯛꯈ꯭ꯔꯦ꯫ ꯃꯥꯂꯦꯝ ꯅꯣꯛꯃꯤ ꯅꯣꯛꯃꯤ ꯆꯪꯁꯤꯜꯂꯛꯇꯨꯅ ꯀꯩꯁꯨ ꯈꯟꯗꯕ ꯁꯥꯔꯒ, "ꯏꯆꯟꯒ ꯄꯨꯟꯅ ꯑꯩꯈꯣꯏ ꯄꯨꯟꯅ ꯒꯋꯥꯗ ꯀꯣꯏꯊꯔꯨꯕ ꯇꯥꯔꯦꯅꯦ꯫" ꯏꯔꯩꯅꯨ ꯃꯁꯥꯗꯨ ꯇꯔꯪꯗꯤ ꯆꯠꯂꯤ, ꯑꯗꯨꯕꯨ ꯈꯨꯝꯕꯗꯤ ꯑꯗꯨꯃꯛ ꯈꯨꯝꯂꯛꯏ꯫ "ꯍꯣꯏ꯫" ꯃꯥꯂꯦꯝ ꯈꯨꯗꯥꯡꯒꯤ ꯘꯔꯤꯗꯨ ꯊꯥꯡꯒꯠꯂꯒ ꯍꯥꯏꯐꯦꯠ ꯌꯦꯡꯉꯤ꯫ "ꯃꯇꯝꯁꯨ ꯈꯤꯇꯪ ꯋꯥꯠꯂꯤ, ꯑꯁꯣꯝꯗ ꯐꯝꯃꯨꯁꯤ ꯂꯥꯎ꯫" "ꯃꯥꯂꯦꯝ, ꯏꯔꯩꯅꯨꯒ ꯅꯕꯥꯅꯤ ꯁꯦꯠꯁꯤꯗ ꯉꯥꯛꯇꯪ ꯂꯩꯔꯝꯃꯨ꯫ ꯑꯩ ꯃꯤ ꯑꯃ ꯂꯥꯛꯀꯗꯕ ꯋꯥꯠꯂꯤ, ꯃꯥ ꯑꯝꯇ ꯉꯥꯏꯔꯨꯈꯤꯒꯦ꯫ ꯅꯕꯥꯅꯤ ꯍꯥꯟꯅ ꯂꯩꯃꯤꯟꯅꯔꯝꯃꯨ, ꯑꯗꯨꯒ ꯑꯩꯁꯨ ꯑꯗꯨꯝ ꯆꯪꯉꯒꯦ꯫" ꯋꯥꯍꯩꯗꯨꯗ ꯏꯔꯩꯅꯨꯒ ꯃꯥꯂꯦꯝꯒꯗꯨ ꯏꯉꯛ ꯉꯛꯆꯩ꯫ ꯑꯗꯨꯕꯨ ꯏꯔꯩꯅꯨꯗꯤ ꯋꯥ ꯉꯥꯡꯉꯛꯇꯦ꯫ ꯍꯪꯂꯨꯕꯁꯨ ꯉꯝꯗꯕꯅꯤꯅ ꯃꯥꯂꯦꯝꯗꯤ ꯍꯥꯏꯔꯛꯏ꯫ "ꯀꯅꯥꯅꯣ ꯍꯥꯏꯁꯦ? ꯑꯩꯈꯣꯏ ꯑꯍꯨꯝꯈꯛ ꯆꯠꯀꯗꯕ ꯅꯠꯇꯕ꯭ꯔꯣ? ꯑꯃꯁꯨ ꯌꯥꯎꯔꯤꯕꯣ?" "ꯌꯥꯎꯔꯤ꯫" ꯁꯤꯈꯛ ꯍꯥꯏꯔꯝꯂꯒ ꯍꯤꯌꯥꯏꯔꯦꯜꯗꯣ ꯁꯥꯏꯗ ꯑꯃꯗ ꯆꯠꯈꯤꯔꯝꯃꯤ꯫ ꯇꯧꯔꯛꯂꯤꯕ ꯃꯑꯣꯡꯗꯨꯗ ꯏꯔꯩꯅꯨꯗꯤ ꯃꯥꯂꯦꯝꯒꯤ ꯃꯃꯥꯡꯗ ꯏꯀꯥꯏꯖꯕꯅ ꯂꯣꯏꯔꯕꯅꯤ꯫ ꯑꯗꯨꯅ ꯀꯩꯁꯨ ꯈꯥꯏꯔꯝꯗ ꯏꯔꯩꯅꯨ ꯕꯦꯒꯇꯨ ꯄꯥꯏꯈꯠꯂꯒ ꯋꯦꯇꯤꯡ ꯁꯦꯗ ꯑꯗꯣꯝꯗ ꯃꯇꯣꯝꯇ ꯆꯠꯄ ꯍꯧꯈꯤꯔꯝꯃꯤ꯫ ꯃꯥꯂꯦꯝꯁꯨ ꯃꯇꯨꯡ ꯏꯟꯗꯨꯅ ꯂꯥꯛꯏ꯫ ꯏꯔꯩꯅꯨ ꯆꯪꯁꯤꯜꯂꯒ ꯐꯝꯊꯩ꯫ ꯏꯔꯩꯅꯨꯗꯒꯤ ꯁꯤꯠ ꯑꯃ ꯀꯥꯜꯂꯒ ꯃꯥꯂꯦꯝꯁꯨ ꯇꯞꯅ ꯐꯝꯊꯩ꯫ ꯃꯥꯂꯦꯝ ꯍꯨꯔꯥꯟ ꯍꯨꯔꯥꯟ ꯏꯔꯩꯅꯨꯕꯨ ꯌꯦꯡꯖꯩ꯫ ꯏꯔꯩꯅꯨꯗꯤ ꯌꯦꯡꯂꯛꯇꯦ꯫ ꯌꯦꯡꯅꯤꯡꯗꯕꯗꯤ ꯅꯠꯇꯦ, ꯌꯦꯡꯕ ꯉꯝꯗꯕꯅꯤ꯫ ꯑꯅꯤꯗꯨ ꯈꯛ ꯂꯩꯕꯗꯨꯗ ꯍꯟꯅ ꯐꯥꯎꯕ ꯌꯦꯡꯅꯗꯦ꯫ ꯉꯥꯏꯍꯥꯛ ꯂꯩꯔꯒ ꯍꯤꯌꯥꯏꯔꯦꯜꯒ ꯌꯥꯏꯁꯅꯥꯒꯗꯣ ꯐꯠ ꯆꯪꯂꯛꯏ꯫ ꯌꯥꯏꯁꯅꯥ ꯎꯁꯤꯠꯇꯅ ꯅꯣꯛꯂꯒ ꯃꯈꯨꯠꯀꯗꯣ ꯍꯥꯏ ꯇꯧꯕꯒꯤ ꯇꯥꯏꯞꯇ ꯏꯔꯩꯅꯨꯗ ꯑꯣꯟꯁꯤꯜꯂꯤ꯫ "ꯍꯥꯏ꯫" ꯏꯔꯩꯅꯨ ꯍꯥꯟꯅ ꯉꯛꯄꯒꯤ ꯃꯊꯛꯇ ꯑꯃꯨꯛꯀ ꯍꯦꯟꯅ ꯃꯃꯤꯠꯇꯨ ꯂꯥꯎꯊꯣꯛꯂꯒ ꯌꯥꯏꯁꯅꯥꯗ ꯌꯦꯡꯗꯨꯅ ꯂꯩꯔꯤ꯫ ꯃꯥꯂꯦꯝꯁꯨ ꯃꯥꯅ ꯈꯟꯕꯃꯛ ꯑꯣꯏꯔꯛꯄ ꯑꯗꯨꯗꯗꯤ ꯆꯤꯡꯅꯔꯞ ꯇꯨꯃꯤꯟ ꯂꯩ꯫ ꯇꯧꯅꯔꯤꯕꯗꯣ ꯃꯥ ꯎꯔꯕꯁꯨ ꯇꯨꯃꯤꯟ ꯂꯩꯁꯤꯜꯂꯤ꯫ ꯃꯔꯝꯗꯤ ꯍꯤꯌꯥꯏꯔꯦꯜꯅ ꯌꯥꯔꯤꯕꯅꯤꯅ ꯃꯥꯒꯤ ꯋꯥ ꯉꯥꯡꯐꯝ ꯂꯩꯇꯦ꯫ ꯌꯥꯏꯁꯅꯥ ꯀꯌꯥꯝ ꯀꯥꯛꯅ ꯐꯝꯊꯔꯛꯂꯒ ꯏꯐꯣꯡ ꯐꯣꯡꯅ ꯑꯗꯨꯃꯛ ꯍꯥꯏꯔꯦ, "ꯌꯥꯝꯕꯨꯡꯒ ꯑꯩꯒ ꯁꯤꯠ ꯊꯪꯅꯩ ꯍꯥꯏꯕ ꯅꯠꯇ꯭ꯔꯣ?" "ꯎꯝ, ꯊꯪꯅꯩ꯫" "ꯑꯁ, ꯅꯨꯡꯉꯥꯏꯖꯔꯦꯗ ꯑꯩꯗꯤ꯫" ꯇꯧꯈꯠꯂꯛꯂꯤꯕ ꯃꯑꯣꯡ ꯃꯇꯧ ꯑꯗꯨꯗ ꯅꯨꯄꯤ ꯃꯥꯗꯤ ꯏꯀꯥꯏꯕꯗ ꯂꯣꯏꯈ꯭ꯔꯦ ꯃꯥꯂꯦꯝꯒꯤ ꯃꯃꯥꯡꯗꯨꯗ꯫ ꯑꯗꯨꯕꯨ ꯃꯥꯂꯦꯝꯗꯤ ꯋꯥꯔꯤꯗꯨ ꯍꯥꯟꯅꯅ ꯈꯪꯕꯅꯤꯅ ꯍꯦꯟꯅ ꯏꯔꯩꯅꯨꯒꯤꯗꯃꯛ ꯅꯨꯡꯉꯥꯏꯇꯕ ꯐꯥꯎꯔꯛꯂꯝꯃꯤ꯫ ꯄ꯭ꯂꯦꯟ ꯃꯇꯝꯗꯨ ꯊꯨꯅ ꯌꯧꯁꯤꯜꯂꯛꯑꯕꯗꯤ ꯍꯥꯏꯅ ꯈꯜꯂꯤ꯫ ꯀꯨꯏꯗꯦ, ꯇꯥꯏꯃꯤꯡꯗꯨꯁꯨ ꯑꯗꯨꯃꯛ ꯌꯧꯁꯤꯜꯂꯛꯂꯦ꯫ ꯆꯦꯛ ꯏꯟ ꯇꯧꯕꯒꯤꯗꯃꯛ ꯀ꯭ꯌꯨ ꯂꯦꯞꯄꯗꯨ ꯌꯥꯎꯏ꯫ ꯑꯗꯨ ꯂꯣꯏꯔꯒ ꯕꯣꯔꯗꯤꯡ ꯄꯥꯁ ꯇꯧꯔꯝꯂꯒ ꯃꯅꯨꯡꯗ ꯄꯨꯂꯞ ꯆꯪꯃꯤꯟꯅꯈꯤꯔꯝꯃꯤ꯫ ꯍꯤꯌꯥꯏꯔꯦꯜꯒ ꯌꯥꯏꯁꯅꯥꯒꯗꯤ ꯁꯤꯠ ꯊꯪꯅꯅ ꯆꯪꯁꯤꯜꯂꯒ ꯐꯝꯈ꯭ꯔꯦ꯫ ꯉꯥꯏꯍꯥꯛ ꯑꯗꯨꯗ ꯃꯥꯂꯦꯝꯁꯨ ꯀꯗꯣꯝꯗ ꯂꯩꯈꯤꯕꯅꯣ ꯈꯪꯗꯦ꯫ ꯖꯔꯅꯤꯗꯨ ꯏꯔꯩꯅꯨꯒꯤꯗꯤ ꯑꯍꯥꯟꯕ ꯑꯣꯏꯕꯒ ꯃꯀꯣꯛ ꯏꯉꯥꯎ ꯉꯥꯎꯖꯩ꯫ ꯃꯥꯒꯤ ꯁꯤꯠꯇꯨ ꯑꯁꯨꯝ ꯌꯦꯡꯉꯤ꯫ "ꯅꯪꯒꯤ ꯁꯤꯠ ꯑꯁꯤꯗ ꯂꯩꯔꯦ, ꯂꯥꯎ꯫" ꯁꯤꯈꯛ ꯍꯥꯏꯔꯝꯂꯒ ꯃꯥꯂꯦꯝ ꯒꯝ ꯒꯝ ꯆꯠꯄ ꯍꯧꯈ꯭ꯔꯦ꯫ ꯏꯔꯩꯅꯨꯁꯨ ꯈꯪꯒ ꯈꯪꯗꯕꯒ ꯃꯇꯨꯡ ꯏꯟꯅꯕꯅ ꯐꯔꯦ ꯈꯟ ꯑꯗꯨꯃꯛ ꯏꯟꯅꯔꯤ꯫ ꯆꯪꯁꯤꯜꯂꯒ ꯃꯥꯂꯦꯝꯅ ꯇꯥꯛꯄ ꯖꯒꯥ ꯑꯗꯨꯗ ꯆꯪꯁꯤꯜꯂꯒ ꯇꯞꯅ ꯐꯝꯊꯩ꯫ ꯃꯥꯅ ꯐꯝꯊꯕꯒ ꯅꯨꯄꯥ ꯃꯥꯁꯨ ꯃꯥꯒ ꯍꯦꯛ ꯊꯪꯅꯅ ꯐꯝꯊꯔꯦ꯫ ꯇꯤꯉꯛ ꯇꯤꯉꯛ ꯅꯨꯄꯥ ꯃꯉꯣꯟꯗ ꯌꯦꯡꯖꯩ꯫ ꯃꯈꯣꯏꯅ ꯐꯝꯂꯤꯕ ꯁꯤꯠ ꯑꯗꯨꯒꯤ ꯅꯥꯀꯜꯒꯤ ꯑꯣꯄꯣꯖꯤꯠ ꯁꯤꯠ ꯑꯗꯨꯗ ꯌꯥꯏꯁꯅꯥꯒ ꯍꯤꯌꯥꯏꯔꯦꯜꯒꯁꯨ ꯐꯝꯃꯤꯟꯅꯔꯤ꯫ ꯏꯔꯩꯅꯨꯗꯤ ꯀꯩꯁꯨ ꯆꯪꯈꯤꯗ꯭ꯔꯦ꯫ ꯃꯥꯒꯤ ꯃꯀꯣꯛ ꯑꯗꯨꯗ ꯃꯄꯨꯔꯣꯏꯕꯅ ꯊꯑꯣꯏꯅ ꯇꯧꯒꯦ ꯌꯥꯎꯅ ꯇꯧꯔꯤꯕ ꯃꯑꯣꯡ ꯑꯗꯨꯗꯗꯤ ꯃꯊ꯭ꯋꯥꯏꯗꯨ ꯌꯥꯝ ꯊꯤꯅ ꯅꯨꯡꯉꯥꯏꯖꯗ꯭ꯔꯕꯅꯤ꯫ ꯃꯥꯂꯦꯝꯒꯤ ꯃꯃꯥꯡꯗꯁꯨ ꯃꯥ ꯏꯀꯥꯏꯕꯅ ꯂꯣꯏꯔꯦ꯫ ꯋꯥꯁꯨ ꯉꯥꯡꯕ ꯉꯝꯗꯦ꯫ ꯋꯥꯍꯩ ꯑꯃꯠꯇ ꯃꯄꯨꯔꯣꯏꯕꯅꯤ ꯍꯥꯏꯗꯅ ꯍꯥꯏꯖꯕ ꯉꯝꯖꯗꯕꯅꯤ꯫ ꯄꯨꯝꯅꯃꯛ ꯑꯗꯨ ꯃꯥꯂꯦꯝꯅꯗꯤ ꯈꯪꯂꯤ, ꯎꯔꯤ꯫ ꯅꯨꯡꯉꯥꯏꯕ ꯄꯣꯛꯇꯦ ꯃꯥꯁꯨ꯫ ꯃꯥꯒꯤ ꯃꯔꯨꯞꯅ ꯇꯧꯔꯤꯕ ꯃꯑꯣꯡꯗꯨ ꯃꯥꯂꯦꯝ ꯆꯞ ꯆꯥꯅ ꯈꯪꯏ꯫ ꯏꯔꯩꯅꯨꯒꯤ ꯃꯤꯠꯌꯦꯡ ꯃꯄꯨꯔꯣꯏꯕꯗꯒꯤ ꯅꯥꯊꯩꯗꯦ꯫ "ꯐꯣꯟ ꯌꯥꯎꯔꯛꯄ ꯅꯠꯇ꯭ꯔꯣ?" ꯏꯔꯩꯅꯨꯗ ꯑꯣꯟꯁꯤꯜꯂꯒ ꯍꯪꯕꯅꯤ꯫ ꯃꯪꯗꯨꯅ ꯂꯩꯔꯝꯕꯒ ꯅꯨꯄꯤꯗꯨ ꯈꯪꯄ꯭ꯔꯦꯛ ꯈꯪꯅ, "ꯍꯥ, ꯄꯨꯔꯛꯑꯦ꯫" "ꯍꯦꯗꯐꯣꯟꯗꯤ?" "ꯑꯗꯨꯗꯤ ꯌꯥꯎꯗꯤꯌꯦ꯫" ꯌꯥꯎꯗꯦ ꯍꯥꯏꯔꯛꯄꯗꯨꯗ ꯃꯥꯂꯦꯝꯅ ꯃꯥꯒꯤꯗꯣ ꯑꯣꯏꯅ ꯄꯨꯊꯣꯔꯛꯏ꯫ ꯅꯪꯒꯤꯗꯤ ꯄ꯭ꯂꯦꯟꯁꯦ ꯑꯍꯥꯟꯕ ꯖꯔꯅꯤ ꯑꯣꯏꯕꯅꯤꯅ ꯈꯔ ꯍꯩꯅꯔꯨꯏ꯫ ꯊꯧꯒꯠꯄ ꯍꯧꯔꯛꯄꯒꯤꯁꯦ ꯀꯣꯛ ꯌꯥꯝ ꯉꯥꯎꯕꯅꯤ꯫" ꯁꯤ ꯍꯥꯏꯔꯒ ꯀꯩꯁꯨ ꯈꯟꯗ ꯏꯔꯩꯅꯨꯗꯒꯤ ꯐꯣꯟꯗꯣ ꯇꯥꯞ ꯂꯧꯔꯒ ꯏꯁꯩ ꯑꯃ ꯈꯜꯂꯒ ꯊꯥꯔꯕ ꯃꯇꯨꯡ ꯍꯦꯗꯐꯣꯟ ꯑꯗꯨ ꯍꯥꯞꯆꯤꯜꯂꯒ ꯃꯅꯥꯗ ꯍꯥꯞꯆꯤꯟꯕꯤ꯫ ꯑꯗꯨꯒ ꯊꯝꯃꯤ꯫ ꯀꯥ ꯍꯦꯟꯅ ꯃꯀꯣꯛ ꯉꯥꯎꯒꯅꯤ ꯈꯣꯠꯀꯅꯤ ꯍꯥꯏꯕꯒꯤꯗꯤ ꯅꯠꯇꯦ꯫ ꯏꯔꯩꯅꯨꯅ ꯍꯧꯖꯤꯛ ꯈꯜꯂꯝꯒꯗꯕ, ꯃꯁꯥꯗ ꯐꯥꯎꯔꯝꯒꯗꯧꯕꯗꯣ ꯃꯥ ꯈꯪꯉꯤ꯫ ꯑꯗꯨꯅ ꯊꯑꯣꯏꯅ ꯋꯥꯈꯜꯗꯣ ꯈꯤꯇꯪ ꯗꯥꯏꯚꯔꯠ ꯇꯧꯅꯕ ꯍꯥꯏꯗꯨꯅ ꯃꯥꯅ ꯇꯧꯔꯤꯕꯅꯤ꯫ ꯅꯨꯄꯤꯗꯣ ꯃꯄꯨꯛꯅꯤꯡꯒ ꯈꯔ ꯅꯨꯡꯁꯤꯗꯨꯅ ꯂꯩꯕꯒ ꯊꯤꯡꯕ ꯐꯝꯖꯤꯟꯕ ꯉꯝꯍꯧꯗ꯭ꯔꯕ ꯃꯥꯜꯂꯤ꯫ ꯎꯏꯁꯤꯜꯂꯤꯕ ꯃꯤꯠꯂꯨ ꯑꯅꯤꯗꯨꯗꯒꯤ ꯄꯤꯔꯥꯡ ꯃꯔꯤꯛ ꯑꯆꯧꯕ ꯑꯅꯤ ꯅꯥꯟꯊꯔꯛꯏ꯫ ꯃꯥꯂꯦꯝ ꯎꯈꯤꯅꯤ ꯍꯥꯏꯕꯒꯤ ꯏꯀꯥꯏꯕꯁꯨ ꯐꯥꯎꯈꯤꯗ꯭ꯔꯕ ꯃꯥꯜꯂꯤ꯫ ꯊꯦꯝꯖꯤꯟꯕ ꯂꯣꯠꯁꯤꯟꯕ ꯇꯧꯈꯤꯗ꯭ꯔꯕꯅꯤꯅ ꯅꯨꯄꯥ ꯃꯥꯅꯁꯨ ꯏꯉꯥꯟ ꯉꯥꯟꯅ ꯎꯔꯤ꯫ ꯄꯨꯛꯅꯤꯡꯗ ꯈꯪꯅꯨꯡ ꯅꯨꯡꯁꯤꯕ ꯏꯍꯨꯜ ꯑꯃꯗꯤ ꯐꯥꯎꯔꯔꯦ꯫ ꯅꯍꯥꯟ ꯃꯈꯩ ꯑꯣꯏꯔꯝꯂꯒꯗꯤ ꯃꯈꯨꯠꯃꯛꯅ ꯁꯤꯟꯊꯔꯛꯂꯤꯕ ꯄꯤꯔꯥꯡ ꯑꯗꯨ ꯇꯩꯊꯣꯛꯂꯝꯕꯁꯨ ꯌꯥꯕꯅꯤ꯫ ꯑꯗꯨꯕꯨ ꯉꯁꯤꯗꯤ ꯃꯗꯨꯒꯤ ꯄꯥꯡꯒꯜ ꯂꯩꯇ꯭ꯔꯦ꯫ ꯄꯜ ꯑꯃꯅ ꯊꯠꯆꯤꯟꯗꯨꯅ ꯂꯩꯈꯤꯕꯅ ꯄꯣꯀꯦꯠꯇꯒꯤ ꯔꯨꯃꯥꯜ ꯑꯃ ꯂꯧꯊꯣꯔꯛꯂꯒ ꯏꯔꯩꯅꯨꯒꯤ ꯃꯈꯨꯠꯇ ꯇꯞꯅ ꯄꯤꯔꯛꯏ꯫ "ꯃꯤ ꯃꯃꯥꯡꯗ ꯐꯖꯗꯦ, ꯄꯤꯗꯨ ꯇꯩꯊꯣꯛ ꯁꯦ꯫" ꯏꯔꯩꯅꯨꯁꯨ ꯂꯧꯁꯤꯜꯂꯒ ꯑꯗꯨꯃꯛ ꯇꯩꯊꯣꯛꯏ꯫ ꯍꯤꯌꯥꯏꯔꯦꯜꯗꯤ ꯅꯣꯛ ꯅꯣꯛꯇꯨꯅ ꯌꯥꯏꯁꯅꯥꯒ ꯀꯔꯤꯅꯣ ꯈꯪꯗꯦ ꯋꯥꯔꯤ ꯋꯥꯇꯥꯏꯒ ꯀꯟꯅ ꯇꯧꯔꯤ꯫ ꯑꯆꯥꯄꯣꯠꯀꯁꯨ ꯀꯟꯅ ꯆꯥꯃꯤꯟꯅꯔꯤ ꯄꯣꯠꯅꯤ꯫ ꯌꯥꯝꯅ ꯍꯦꯟꯖꯤꯟꯅꯕ ꯃꯥꯜꯂꯤ ꯑꯅꯤꯗꯨꯒꯤ ꯃꯇꯧꯗꯨ꯫ ꯉꯁꯥꯏ ꯃꯈꯩ ꯀꯩꯁꯨ ꯈꯜꯂꯝꯗꯕ ꯃꯥꯂꯦꯝꯗꯣ ꯑꯅꯤꯗꯨꯒꯤ ꯃꯇꯧ ꯑꯗꯨꯗ ꯑꯁꯨꯝ ꯑꯁꯨꯝ ꯍꯦꯟꯖꯤꯜꯂꯛꯄ ꯑꯗꯨꯗꯗꯤ ꯁꯥꯎꯅꯤꯡꯕꯗ ꯂꯣꯏꯔꯕꯅꯤ꯫ ꯍꯟꯅꯁꯨ ꯌꯦꯡꯅꯤꯡꯗꯦ꯫ ꯏꯔꯩꯅꯨꯗ ꯑꯣꯟꯁꯤꯜꯂꯒ, "ꯆꯥꯛꯀ ꯂꯥꯝꯕ꯭ꯔꯣ ꯅꯪꯕꯣ? ꯀꯩꯅꯣꯝ ꯆꯥꯁꯤꯟꯒꯦꯔꯣ?" "ꯀꯩꯝ ꯆꯥꯅꯤꯡꯗꯦ꯫" "ꯐꯔꯦ ꯐꯔꯦ ꯑꯗꯨꯗꯤ꯫" ꯉꯥꯏꯍꯥꯛ ꯂꯩꯔꯒ ꯄ꯭ꯂꯦꯟꯗꯨꯁꯨ ꯄꯥꯏꯈꯠꯄ ꯍꯧꯈ꯭ꯔꯦ꯫